ꯏꯟꯗꯤꯌꯥꯗꯒꯤ ꯁ꯭ꯋꯤꯗꯦꯟ ꯐꯥꯎꯕ ꯁꯥꯏꯀꯜꯅ ꯊꯥ 3 ꯍꯞꯇꯥ 3 ꯆꯪꯅ ꯑꯦꯔꯥꯎꯟ 10,000 ꯀꯤꯂꯣꯃꯤꯇꯔꯃꯨꯛ ꯊꯧꯔꯒ ꯃꯥꯒꯤ ꯅꯨꯄꯤꯒ ꯎꯅꯈꯤꯕꯒꯤ ꯇꯦꯟꯇꯛꯄ ꯋꯥꯔꯤ꯫ ꯃꯇꯝꯗꯣ 1970sꯀꯤ ꯑꯗꯨꯋꯥꯏꯅꯤ꯫ ꯄ꯭ꯔꯗꯤꯌꯨꯝꯅ ꯀꯨꯃꯥꯔ ꯃꯍꯥꯅꯥꯗ꯭ꯌꯅ ꯄꯣꯔꯇ꯭ꯔꯦꯠ ꯌꯦꯛꯄꯗ ꯃꯃꯤꯡ ꯀꯟꯅ ꯆꯠꯈꯠꯂꯛꯄ ꯗꯦꯜꯂꯤꯒꯤ ꯑꯀꯣꯏꯕꯗ ꯐꯣꯡꯕ ꯄꯥꯎ-ꯆꯦ ꯀꯌꯥꯗ ꯃꯥꯒꯤ ꯌꯦꯛ ꯈꯣꯠꯄ ꯍꯩꯕ ꯑꯗꯨꯒꯤ ꯃꯇꯥꯡꯗ ꯀꯟꯅ ꯑꯥꯔꯇꯤꯀꯜ ꯑꯣꯏꯅ ꯍꯥꯞꯂꯤꯕ ꯃꯇꯝꯅꯤ꯫ 1975ꯗ ꯁ꯭ꯋꯤꯗꯦꯟꯗꯒꯤ ꯆꯥꯔꯂꯣꯠ ꯚꯣꯟ ꯁꯦꯕꯦꯗꯤꯟ ꯃꯥꯒꯤ ꯃꯔꯨꯞꯁꯤꯡꯒ ꯂꯣꯏꯅꯅ ꯏꯟꯗꯤꯌꯥꯗ ꯂꯝ ꯀꯣꯏꯕ ꯑꯣꯏꯅ ꯂꯥꯛꯈꯤ꯫ ꯃꯍꯥꯛꯅ ꯏꯟꯗꯤꯌꯥꯗ ꯊꯨꯡꯂꯕ ꯃꯇꯨꯡ ꯅꯣꯡꯃ ꯅꯤꯡꯊꯝꯊꯥꯒꯤ ꯅꯨꯃꯤꯗꯥꯡꯋꯥꯏ ꯑꯃꯗ ꯗꯦꯜꯂꯤꯗ ꯑꯐꯥꯎꯕ ꯑꯥꯔꯇꯤꯁꯠ ꯄꯤ.ꯀꯦ. ꯃꯍꯥꯅꯥꯗ꯭ꯌꯒ ꯊꯦꯡꯅꯈꯤ꯫ ꯃꯍꯥꯛꯅ ꯄꯤ.ꯀꯦ.ꯒꯤ ꯃꯐꯝꯗ ꯃꯥꯒꯤꯁꯨ ꯄꯣꯔꯇ꯭ꯔꯦꯠ ꯑꯃ ꯌꯦꯛꯄꯤꯅꯕ ꯍꯥꯏꯖꯔꯝꯃꯤ꯫ ꯄꯤ.ꯀꯦ.ꯒꯤ ꯏꯆꯝ ꯆꯝꯖꯕ ꯃꯑꯣꯡ ꯃꯇꯧ ꯑꯗꯨꯗ ꯆꯥꯔꯂꯣꯠ ꯑꯄꯥꯝ ꯅꯨꯡꯁꯤ ꯄꯣꯛꯂꯛꯈꯤ꯫ ꯃꯔꯝ ꯑꯁꯤꯅ ꯃꯕꯥꯅꯤ ꯈ꯭ꯔꯤꯁꯇ꯭ꯌꯥꯟ ꯂꯥꯏꯅꯤꯡꯒꯤ ꯆꯠꯅꯕꯤ ꯃꯇꯨꯡ ꯏꯟꯅ ꯂꯨꯍꯣꯡꯂꯝꯃꯤ꯫ ꯃꯇꯝ ꯈꯔ ꯂꯩꯃꯤꯟꯅꯔꯕ ꯃꯇꯨꯡꯗ ꯆꯥꯔꯂꯣꯠ ꯁ꯭ꯋꯤꯗꯦꯟꯗ ꯑꯃꯨꯛ ꯍꯟꯕ ꯇꯥꯔꯝꯃꯤ꯫ ꯃꯍꯥꯛꯀꯤ ꯅꯨꯄꯥꯁꯨ ꯃꯥꯒ ꯂꯣꯏꯅꯅ ꯁ꯭ꯋꯤꯗꯦꯟꯗ ꯆꯠꯃꯤꯟꯅꯅꯕ ꯍꯥꯏꯖꯔꯝꯃꯤ꯫ ꯑꯗꯨꯕꯨ ꯄꯤ.ꯀꯦ. ꯁ꯭ꯇꯗꯤ ꯂꯣꯏꯁꯤꯟꯗ꯭ꯔꯤꯕꯅ ꯆꯠꯄ ꯌꯥꯔꯝꯗꯦ꯫ ꯃꯥꯅ ꯆꯥꯔꯂꯣꯠꯀꯤ ꯃꯐꯝꯗ ꯑꯁꯨꯝꯅ ꯊꯥꯖꯕ ꯄꯤꯔꯝꯃꯤ, "ꯁ꯭ꯇꯗꯤꯁꯤ ꯍꯦꯛ ꯂꯣꯏꯁꯤꯟꯕꯒ ꯅꯪꯒꯤ ꯅꯥꯛꯇ ꯁꯣꯏꯗꯅ ꯂꯥꯛꯀꯅꯤ"꯫ ꯆꯥꯔꯂꯣꯠ ꯏꯟꯗꯤꯌꯥ ꯊꯥꯗꯣꯛꯇꯨꯅ ꯃꯥꯒꯤ ꯄꯣꯛꯅꯐꯝ ꯂꯝꯗꯝ ꯁ꯭ꯋꯤꯗꯦꯟꯗ ꯆꯠꯈ꯭ꯔꯦ꯫ ꯃꯕꯥꯅꯤ ꯆꯤꯊꯤ ꯏꯅꯗꯨꯅ ꯃꯇꯝ ꯈꯨꯗꯤꯡꯗ ꯄꯥꯎ ꯐꯥꯎꯅꯔꯝꯃꯤ꯫ ꯄꯤ.ꯀꯦ.ꯁꯨ ꯁ꯭ꯇꯗꯤ ꯂꯣꯏꯁꯤꯜꯂꯛꯂꯦ꯫ 1977ꯗ ꯃꯥꯒꯤ ꯅꯨꯄꯤꯒꯤ ꯃꯅꯥꯛ ꯁ꯭ꯋꯤꯗꯦꯟꯗ ꯆꯠꯂꯒꯦ ꯍꯥꯏꯅ ꯂꯦꯞꯂꯝꯃꯤ꯫ ꯑꯗꯨꯕꯨ ꯃꯍꯥꯛ ꯂꯥꯏꯔꯕ ꯏꯃꯨꯡꯗ ꯄꯣꯛꯄꯅ ꯃꯇꯝꯗꯨꯒꯤ ꯐ꯭ꯂꯥꯏꯠ ꯇꯣꯡꯗꯨꯅ ꯆꯠꯄ ꯉꯝꯂꯝꯗꯦ꯫ ꯃꯔꯝ ꯑꯁꯤꯅ ꯃꯍꯥꯛ ꯁꯥꯏꯀꯜꯗ ꯑꯣꯏꯅ ꯆꯠꯂꯒꯦ ꯍꯥꯏꯅ ꯂꯦꯞꯂꯝꯃꯤ꯫ ꯃꯥꯒꯤ ꯑꯣꯏꯅ ꯂꯩꯖꯕ ꯄꯣꯠ-ꯆꯩ ꯌꯣꯟꯗꯨꯅ ꯁꯥꯏꯀꯜ ꯑꯃ ꯂꯩꯔꯝꯃꯤ꯫ 22 ꯖꯅꯨꯋꯥꯔꯤ 1977ꯗ ꯃꯥꯒꯤ ꯁ꯭ꯋꯤꯗꯦꯟꯒꯤ ꯈꯣꯡꯆꯠ ꯑꯗꯨ ꯍꯧꯔꯝꯃꯤ꯫ ꯁꯥꯏꯀꯜ ꯊꯧꯗꯨꯅ ꯄꯥꯀꯤꯁꯇꯥꯟ, ꯑꯐꯒꯥꯅꯤꯁꯇꯥꯟ, ꯏꯔꯥꯟ, ꯇꯔꯀꯤ ꯐꯥꯎꯗꯨꯅ ꯁ꯭ꯋꯤꯗꯦꯟ ꯇꯝꯅ ꯂꯥꯛꯈꯤ꯫ ꯂꯝꯕꯤꯗ ꯁꯥꯏꯀꯜ ꯌꯥꯔꯛꯇꯕ, ꯃꯈꯣꯡ ꯁꯣꯛꯄ ꯀꯌꯥꯔꯛ ꯌꯥꯎꯈꯤ꯫ ꯑꯗꯨꯕꯨ ꯃꯥꯅ ꯊꯨꯡꯂꯨꯔꯤꯕ ꯂꯩꯕꯥꯛꯁꯤꯡꯗꯨꯒꯤ ꯃꯤꯌꯥꯝꯅ ꯃꯇꯦꯡ ꯄꯥꯡꯕꯤꯔꯛꯈꯤ꯫ ꯃꯁꯤꯇ ꯅꯠꯇꯅ ꯂꯩꯐꯝ ꯆꯥꯐꯝꯁꯨ ꯄꯤꯕꯤꯔꯛꯈꯤ꯫ ꯑꯐꯒꯥꯅꯤꯁꯇꯥꯟ ꯌꯧꯕꯗ ꯃꯐꯝꯗꯨꯗ ꯍꯤꯟꯗꯤ ꯂꯣꯟ ꯈꯪꯉꯝꯕ ꯑꯗꯨꯗ ꯃꯍꯥꯛ ꯌꯥꯝꯅ ꯅꯨꯡꯉꯥꯏꯔꯝꯃꯤ꯫ ꯃꯍꯥꯛꯀꯤ ꯃꯇꯦꯡꯁꯨ ꯌꯥꯝꯅ ꯇꯧꯕꯤꯔꯛꯈꯤ꯫ ꯅꯨꯡꯇꯤꯒꯤ ꯂꯦꯞꯇꯅ 70 ꯀꯤꯂꯣꯃꯤꯇꯔꯔꯣꯝ ꯁꯥꯏꯀꯜ ꯊꯧꯔꯛꯏ꯫ ꯊꯥ 3 ꯍꯞꯇꯥ 3 ꯆꯪꯅ ꯑꯦꯔꯥꯎꯟ 10,000 ꯀꯤꯂꯣꯃꯤꯇꯔꯔꯣꯝ ꯁꯥꯏꯀꯜ ꯊꯧꯔꯕ ꯇꯨꯡꯗ ꯁ꯭ꯋꯤꯗꯦꯟ ꯌꯧꯔꯛꯂꯝꯃꯤ꯫ ꯃꯐꯝꯗꯨ ꯌꯧꯔꯛꯂꯒ ꯁ꯭ꯋꯤꯗꯦꯟꯒꯤ ꯆꯠꯅꯕꯤ ꯃꯇꯨꯡ ꯏꯟꯅ ꯑꯃꯨꯛ ꯍꯜꯂꯒ ꯂꯨꯍꯣꯡꯂꯝꯃꯤ꯫ ꯃꯕꯥꯅꯤ ꯁ꯭ꯋꯤꯗꯦꯟꯒꯤ ꯇꯦꯛꯁꯇꯥꯏꯜ ꯇꯥꯎꯟ ꯑꯣꯐ ꯕꯣꯔꯥꯖ ꯀꯧꯕ ꯃꯐꯝ ꯑꯗꯨꯗ ꯂꯩꯔꯦ꯫ ꯕꯤ.ꯕꯤ.ꯁꯤ.ꯒꯤ ꯏꯟꯇꯔꯚ꯭ꯌꯨ ꯑꯃꯗ ꯄꯤ.ꯀꯦ. ꯃꯍꯥꯅꯥꯗ꯭ꯌꯅ ꯑꯁꯨꯝꯅ ꯐꯣꯡꯗꯣꯛꯏ, 1975ꯗ ꯆꯥꯔꯂꯣꯠꯄꯨ ꯅꯨꯡꯁꯤꯕ ꯐꯥꯎꯈꯤꯕ ꯑꯗꯨꯃꯛ ꯉꯁꯤꯁꯨ ꯂꯦꯡꯗꯅ ꯍꯣꯡꯕ ꯅꯥꯏꯗꯅ ꯅꯨꯡꯁꯤꯔꯤ꯫ ꯋꯥꯔꯤ ꯑꯁꯤꯗꯒꯤ ꯑꯩꯈꯣꯏꯅ ꯈꯪꯖꯤꯟꯒꯗꯕꯗꯤ ꯅꯨꯄꯥ ꯑꯃꯅ ꯂꯥꯏꯔꯕ ꯑꯣꯏꯔꯕꯁꯨ, ꯏꯅꯥꯛ ꯈꯨꯟꯕ ꯑꯣꯏꯔꯕꯁꯨ ꯃꯥꯒꯤ ꯅꯨꯄꯤꯒꯤꯗꯃꯛꯇ ꯇꯧꯕ ꯉꯝꯗꯕ ꯊꯕꯛ ꯑꯃꯠꯇ ꯂꯩꯇꯦ꯫